ꯃꯤꯌꯥꯝꯗ ꯅꯕ ꯄꯥꯏꯈꯠꯂꯤꯕ ꯖꯜ ꯖꯤꯚꯟ ꯃꯤꯁꯟ ꯅꯤꯡꯊꯤꯅ ꯄꯥꯏꯈꯠꯇꯕꯒꯤ ꯋꯥꯊꯣꯛ ꯂꯩꯔꯤꯉꯩ ꯆꯩꯔꯛꯇ ꯏꯝꯐꯥꯜ ꯇꯨꯔꯦꯜꯒꯤ ꯏꯁꯤꯡ ꯃꯣꯠꯁꯤꯜꯂꯛꯄꯅ ꯃꯤꯌꯥꯝꯗ ꯑꯋꯥꯕ ꯀꯌꯥ ꯃꯥꯌꯣꯛꯅꯔꯤ꯫ ꯍꯤꯔꯝ ꯑꯁꯤꯗ ꯑꯩꯈꯣꯏꯒꯤ ꯄꯥꯎꯃꯤ ꯑꯥꯔ.ꯁꯤ. ꯃꯉꯥꯡꯆꯥ ꯑꯃꯗꯤ ꯀꯦꯃꯦꯔꯥꯃꯦꯟ ꯌꯣꯍꯦꯟ ꯑꯔꯥꯝꯕꯝꯗꯒꯤ ꯑꯈꯟꯅꯕ ꯄꯥꯎꯗꯝ ꯑꯃ꯫ ꯃꯤꯌꯥꯝꯅ ꯍꯧꯖꯤꯛ ꯎꯔꯤꯕ ꯁꯛꯇꯝ ꯑꯁꯤ ꯏꯝꯐꯥꯜ ꯇꯨꯔꯦꯜꯒꯤ ꯍꯧꯖꯤꯛꯃꯛ ꯑꯣꯏꯔꯤꯕ ꯁꯛꯇꯝ ꯑꯗꯨꯅꯤ꯫ ꯑꯗꯨꯒ ꯏꯝꯐꯥꯜ ꯇꯨꯔꯦꯜꯗ ꯆꯦꯟꯊꯔꯛꯂꯤꯕ ꯏꯁꯤꯡ ꯑꯁꯤ ꯁꯤꯖꯤꯟꯅꯕꯗ ꯌꯥꯝꯅ ꯈꯨꯗꯣꯡꯆꯥꯗꯕ, ꯌꯥꯝꯅ ꯑꯅꯩꯕ, ꯂꯩꯈꯣꯝ ꯂꯩꯅꯥꯡ ꯌꯥꯎꯔꯕ ꯑꯗꯨꯒꯨꯝꯂꯕ ꯁꯔꯨꯛꯁꯤꯡꯅꯤ꯫ ꯃꯔꯨꯑꯣꯏꯅ ꯍꯥꯏꯔꯤꯕ ꯏꯁꯤꯡ ꯑꯁꯤ ꯇꯨꯔꯦꯜ ꯑꯁꯤꯒꯤ ꯍꯧꯔꯛꯐꯝ ꯑꯣꯏꯔꯤꯕ ꯁꯦꯛꯃꯥꯏꯒꯤ ꯑꯦꯔꯤꯌꯥ ꯑꯗꯨꯒ ꯀꯥꯡꯄꯣꯛꯄꯤꯒꯤ ꯑꯦꯔꯤꯌꯥꯗ ꯇꯣꯉꯥꯟꯕ ꯃꯤꯑꯣꯏꯁꯤꯡꯅ ꯀ꯭ꯋꯥꯔꯤ ꯇꯧꯗꯨꯅ ꯅꯨꯡ ꯂꯩꯉꯣꯏ ꯂꯧꯊꯣꯛꯄꯗꯒꯤ ꯐꯤꯚꯝ ꯑꯁꯤ ꯌꯧꯔꯛꯄꯅꯤ꯫ ꯀꯗꯥꯏꯗꯒꯤ ꯍꯧꯔꯛꯄꯅꯣ ꯍꯥꯏꯗꯨꯅ ꯑꯩꯈꯣꯏ ꯊꯤꯕ ꯆꯠꯆꯔꯨꯏ꯫ ꯆꯠꯄ ꯃꯇꯝꯗꯨꯗ ꯇꯁꯦꯡꯅꯗꯤ ꯍꯧꯔꯛꯄꯗꯤ ꯁꯦꯛꯃꯥꯏ, ꯅꯣꯡꯊꯣꯝꯕꯟ, ꯑꯗꯒꯤ ꯀꯧꯖꯦꯡ ꯂꯩꯃ, ꯑꯗꯒꯤ ꯑꯩꯈꯣꯏꯒꯤ ꯕꯐꯔ ꯖꯣꯟ ꯂꯩꯗꯣ ꯑꯗꯨꯒꯤ ꯃꯈꯥꯗꯗꯤ ꯑꯃꯨꯛꯇꯣꯏꯕ ꯂꯣꯏꯔꯦ꯫ ꯌꯦꯡꯕ ꯃꯇꯝꯗ ꯄꯣꯀ꯭ꯂꯦꯟꯅꯦ, ꯖꯦꯁꯤꯕꯤꯅꯦ ꯄꯨꯔꯥ ꯅꯩꯈꯥꯏꯔꯒ ꯂꯩꯔꯝꯃꯦ꯫ ꯑꯗꯨ ꯏꯁꯤꯡꯁꯦ ꯄꯨꯔꯥ ꯇꯥꯔꯛꯑꯦ꯫ ꯀꯗꯥꯏꯗꯒꯤ ꯁꯦꯛꯃꯥꯏ ꯇꯨꯔꯦꯜꯗꯨꯗ ꯁꯦꯛꯃꯥꯏꯒꯤ ꯊꯣꯡꯗꯨꯗ ꯍꯥꯟꯅ ꯌꯦꯡꯕ ꯃꯇꯝꯗ ꯄꯨꯔꯥ ꯅꯩꯔꯒ ꯁꯤꯒꯤ ꯐꯤꯕꯝꯗ ꯑꯗꯨꯝ ꯆꯦꯜꯂꯦ꯫ ꯍꯥꯏꯔꯤꯕ ꯅꯨꯡ ꯂꯩꯉꯣꯏ ꯆꯥꯝꯕꯗꯒꯤ ꯂꯩꯈꯣꯝ ꯂꯩꯅꯥꯡ ꯊꯣꯔꯛꯂꯤꯕ ꯏꯁꯤꯡ ꯑꯗꯨ ꯂꯦꯞꯇꯅ ꯏꯝꯐꯥꯜ ꯇꯨꯔꯦꯜꯒꯤ ꯈꯣꯡꯅꯨꯡ ꯑꯁꯤꯗ ꯆꯦꯜꯍꯜꯂꯀꯥꯟꯗ ꯍꯧꯖꯤꯛꯃꯛ ꯂꯩꯔꯤꯕ ꯉꯥꯡ ꯃꯌꯥꯏ ꯂꯩꯀꯥꯏ ꯍꯥꯏꯅ ꯈꯪꯅꯔꯤꯕ ꯍꯟꯗꯛꯇ ꯏꯁꯤꯡ ꯏꯆꯥꯎ ꯊꯣꯛꯇꯨꯅ ꯀꯥꯏꯈꯤꯕ ꯃꯐꯝ ꯑꯁꯤꯗ ꯍꯧꯖꯤꯛꯃꯛꯁꯨ ꯌꯥꯝꯅ ꯂꯩꯈꯣꯝ ꯂꯩꯅꯥꯡꯒ ꯂꯣꯏꯅꯅ ꯃꯤꯑꯣꯏꯕꯅ ꯁꯤꯖꯤꯟꯅꯕ ꯌꯥꯗꯕ ꯃꯑꯣꯡꯗ ꯆꯦꯜꯂꯤ꯫ ꯇꯨꯔꯦꯜ ꯏꯁꯤꯡ ꯃꯣꯠꯂꯤꯁꯤꯗꯤ ꯀꯔꯤꯝꯇ ꯁꯨꯕ ꯈꯣꯠꯄꯁꯨ ꯌꯥꯗ꯭ꯔꯦ, ꯑꯗꯒꯤ ꯆꯥꯕ ꯊꯛꯄꯁꯨ ꯌꯥꯗ꯭ꯔꯦ, ꯑꯗꯒꯤ ꯇꯣꯇꯤꯅꯁꯨ ꯃꯔꯥꯡ ꯀꯥꯏꯅ ꯄꯤꯗꯕꯅꯤꯅ ꯑꯗꯨꯝ ꯂꯩꯔꯒ ꯆꯥꯕ ꯇꯥꯕ꯫ ꯍꯥꯏꯔꯤꯕ ꯐꯤꯚꯝ ꯑꯁꯤ ꯉꯁꯤ ꯉꯔꯥꯡ ꯈꯛꯇꯒꯤ ꯁꯨꯝꯅ ꯏꯁꯤꯡ ꯐꯠꯇ꯭ꯔꯦ ꯍꯥꯏꯕꯁꯤ ꯅꯠꯇꯦ꯫ ꯍꯧꯈꯤꯕ ꯊꯥ ꯈꯔꯒꯤ ꯃꯃꯥꯡꯗꯒꯤ ꯍꯥꯏꯔꯤꯕ ꯐꯤꯚꯝ ꯑꯁꯤꯃꯛ ꯑꯗꯨꯃꯛ ꯂꯥꯛꯂꯦ ꯍꯥꯏꯕꯒꯤ ꯃꯐꯝ ꯑꯁꯤꯗ ꯂꯩꯔꯤꯕ ꯃꯔꯨꯑꯣꯏꯅ ꯂꯩꯀꯥꯏ ꯑꯁꯤꯗ ꯂꯩꯔꯤꯕ ꯃꯤꯑꯣꯏꯁꯤꯡꯒꯤ ꯋꯥꯀꯠ ꯂꯩꯔꯤ꯫ ꯍꯧꯖꯤꯛꯇꯤ ꯇꯨꯔꯦꯜ ꯏꯁꯤꯡꯁꯨ ꯆꯥꯕ ꯌꯥꯗ꯭ꯔꯦ, ꯅꯩꯕꯅꯤꯅ ꯐꯤ ꯁꯨꯕꯁꯨ ꯌꯥꯗ꯭ꯔꯦ, ꯊꯛꯄꯁꯨ ꯌꯥꯗ꯭ꯔꯦ꯫ ꯑꯗꯨꯒ ꯆꯤꯡ ꯀꯣꯈ꯭ꯔꯒ ꯂꯩꯉꯣꯏ ꯆꯥꯝꯕꯤꯕꯁꯨ ꯆꯥꯝꯕꯤꯔꯣ, ꯇꯨꯔꯦꯜ ꯊꯥꯗꯕꯤꯔꯅꯨ꯫ ꯑꯗꯨꯒ ꯍꯧꯖꯤꯛꯃꯛꯁꯨ ꯍꯩꯉꯥꯡꯒꯤ ꯑꯦꯔꯤꯌꯥꯗ ꯂꯩꯔꯤꯕ ꯇꯣꯉꯥꯟꯕ ꯋꯥꯇꯔ ꯁꯄ꯭ꯂꯥꯏ ꯁ꯭ꯀꯤꯝꯁꯤꯡ ꯏꯁꯤꯡ ꯃꯣꯠꯄꯅ ꯃꯔꯝ ꯑꯣꯏꯔꯀꯥꯟꯗ ꯃꯤꯌꯥꯝꯗ ꯏꯁꯤꯡ ꯄꯤꯕ ꯉꯝꯃꯛꯇꯕ, ꯍꯥꯏꯔꯤꯕ ꯏꯁꯤꯡ ꯑꯁꯤ ꯆꯤꯡꯈꯠꯂꯒ ꯄꯤꯕ ꯃꯇꯝꯗ ꯄꯝꯒꯤ ꯐꯤꯜꯇꯔ ꯁꯣꯛꯂꯛꯄ, ꯃꯦꯆꯤꯟ ꯌꯥꯔꯛꯇꯕꯅꯆꯤꯡꯕ ꯀꯌꯥ ꯑꯃ ꯊꯣꯔꯛꯄꯅ ꯃꯔꯝ ꯑꯣꯏꯔꯀꯥꯟꯗ ꯃꯤꯌꯥꯝꯗ ꯊꯛꯅꯕ ꯏꯁꯤꯡ ꯄꯤꯕ ꯉꯝꯗꯕꯒꯤ ꯐꯤꯚꯝ ꯑꯃ ꯂꯥꯛꯄꯅꯤ꯫ ꯍꯥꯏꯔꯤꯕ ꯑꯁꯤꯒꯨꯝꯂꯕ ꯐꯤꯚꯝ ꯑꯁꯤ ꯌꯧꯔ ꯐꯥꯎꯕꯗ ꯃꯔꯤ ꯂꯩꯅꯕ ꯗꯤꯄꯥꯔꯠꯃꯦꯟꯒꯤ ꯃꯥꯏꯀꯩꯗꯒꯤ ꯉꯁꯤ ꯐꯥꯎꯕ ꯌꯦꯡꯁꯤꯟꯕꯒꯤ ꯃꯃꯤ ꯇꯥꯗ꯭ꯔꯤ꯫ ꯏꯁꯤꯡ ꯁꯤ ꯆꯤꯡꯈꯠꯂꯒ ꯊꯥꯕ ꯃꯇꯝꯗ ꯂꯨꯕ ꯉꯝꯗꯕꯒꯤ ꯆꯥꯡꯗꯨ ꯌꯥꯝ ꯋꯥꯠꯂꯦ꯫ ꯑꯗꯨꯗ ꯏꯁꯤꯡ ꯊꯥꯖꯤꯜꯂꯨꯕꯗ ꯂꯩꯀꯥꯏꯅ, ꯄ꯭ꯔꯖꯥꯅ ꯀꯩꯒꯤꯅꯣ ꯏꯁꯤꯡ ꯑꯅꯩꯕ ꯊꯥꯔꯦ, ꯑꯗꯣ ꯑꯩꯈꯣꯏ ꯍꯧꯖꯤꯛꯇꯤ ꯇ꯭ꯔꯤꯠꯃꯦꯟ ꯇꯧꯕ ꯉꯝꯃꯛꯇ꯭ꯔꯦ꯫ ꯆꯍꯤ ꯑꯃ ꯆꯠꯀꯗꯕ ꯑꯩꯈꯣꯏꯒꯤ ꯐꯤꯜꯇꯔꯗꯨ ꯊꯥ ꯑꯃ ꯐꯥꯅ ꯆꯠꯄ ꯉꯝꯗ꯭ꯔꯦ꯫ ꯑꯩꯈꯣꯏ ꯈꯛꯇꯒꯤ ꯋꯥ ꯅꯠꯇꯦ, ꯍꯩꯉꯥꯡ ꯀꯦꯟꯗ꯭ꯔ, ꯏꯝꯐꯥꯜ ꯇꯨꯔꯦꯜꯗꯒꯤ ꯆꯤꯡꯈꯠꯂꯒ ꯁꯤꯖꯤꯟꯅꯔꯤꯕ ꯋꯥꯇꯔ ꯁꯄ꯭ꯂꯥꯏ ꯁ꯭ꯀꯤꯝ ꯃꯌꯥꯝꯁꯦ ꯄꯨꯝꯅꯃꯛ ꯌꯥꯝ ꯊꯨꯅ ꯐꯦꯜ ꯑꯣꯏꯔꯅꯤ ꯍꯥꯏꯅ ꯑꯩꯅ ꯇꯝꯖꯅꯤꯡꯉꯤ꯫ ꯃꯔꯛ ꯑꯁꯤꯗ ꯍꯥꯏꯔꯤꯕ ꯇꯨꯔꯦꯜꯒꯤ ꯐꯤꯚꯝ ꯁꯣꯛꯆꯤꯜꯂꯛꯄꯒꯤ ꯃꯊꯛꯇ ꯇꯨꯔꯦꯜ ꯈꯣꯡꯅꯨꯡꯗ ꯃꯃꯥꯡꯉꯩꯗ ꯆꯔꯥꯡ ꯑꯗꯨꯒ ꯏꯁꯪꯅꯆꯤꯡꯕ ꯇꯣꯉꯥꯟꯕ ꯐ꯭ꯂꯣꯔꯥ ꯀꯌꯥ ꯑꯃ ꯍꯧꯔꯝꯂꯕꯁꯨ ꯉꯁꯤꯗꯤ ꯃꯄꯨꯡ ꯐꯥꯅ ꯃꯨꯠꯈꯤꯕꯅ ꯃꯔꯝ ꯑꯣꯏꯔꯀꯥꯟꯗ ꯇꯨꯔꯦꯜ ꯃꯣꯠꯁꯤꯜꯂꯛꯄ ꯑꯗꯨꯒ ꯏꯁꯤꯡ ꯀꯥ ꯍꯦꯟꯅ ꯐꯤꯚꯝ ꯁꯣꯛꯆꯤꯜꯂꯛꯄꯒꯤ ꯃꯆꯥꯛ ꯑꯃ ꯑꯣꯏꯔꯤ꯫ ꯑꯩꯈꯣꯏꯒꯤ ꯏꯝꯐꯥꯜ ꯇꯨꯔꯦꯜ ꯏꯁꯤꯡꯁꯦ ꯍꯥꯟꯅꯗꯤ ꯌꯥꯝ ꯃꯣꯠꯂꯝꯗꯦ, ꯍꯧꯖꯤꯛꯇꯤ ꯌꯥꯝ ꯃꯣꯠꯂꯦ꯫ ꯁꯤꯗꯒꯤ ꯆꯤꯡꯈꯠꯂꯒ ꯋꯥꯇꯔ ꯁꯄ꯭ꯂꯥꯏꯒꯤ ꯄꯤꯔꯝꯕꯅꯦ, ꯑꯗꯣ ꯄꯤꯕꯗꯣ ꯍꯧꯖꯤꯛꯇꯤ ꯏꯁꯤꯡꯁꯦ ꯅꯩꯕꯅ ꯃꯔꯝ ꯑꯣꯏꯔꯒ ꯃꯣꯏꯅꯁꯨ ꯆꯤꯡꯈꯠꯄ ꯃꯇꯝꯗ ꯇꯨꯂꯨ ꯆꯥꯛꯑꯦꯒ ꯑꯗꯨ ꯇꯧꯋꯦꯒ ꯇꯧꯔꯕꯅꯤꯅ ꯑꯩꯈꯣꯏꯗꯁꯨ ꯑꯋꯥꯕ ꯑꯣꯏꯔꯦ꯫ ꯏꯁꯤꯡꯁꯦ ꯌꯥꯝꯅ ꯃꯔꯥꯡ ꯀꯥꯏꯕꯁꯨ ꯉꯝꯗ꯭ꯔꯦ꯫ ꯑꯗꯨꯅ ꯑꯩꯈꯣꯏ ꯏꯁꯤꯡꯁꯦ ꯑꯐꯕ ꯑꯔꯨꯕꯗꯣ ꯄꯥꯝꯕꯅꯤꯅ ꯑꯩꯈꯣꯏꯒꯤ ꯂꯩꯉꯥꯛꯇꯒꯤ ꯑꯣꯏꯔꯣ ꯈꯤꯇꯪ ꯌꯦꯡꯁꯤꯟꯕꯤꯔꯒ ꯇꯨꯔꯦꯜ ꯏꯁꯤꯡꯁꯦ ꯂꯨꯅ ꯅꯥꯟꯅ ꯊꯝꯕꯁꯦ ꯑꯩꯈꯣꯏ ꯃꯥꯏꯀꯩꯗꯒꯤꯗꯤ ꯑꯣꯏꯍꯟꯅꯤꯡꯉꯦ꯫ ꯑꯗꯨꯒ ꯑꯃꯨꯛꯁꯨ ꯃꯇꯦꯡ ꯑꯃꯨꯛ ꯄꯥꯡꯁꯤꯜꯂꯦ꯫ ꯀꯗꯥꯏꯗ? ꯑꯆꯥꯟꯕꯤꯒꯩꯗꯒꯤ ꯍꯧꯔꯒ ꯑꯩꯈꯣꯏꯒꯤ ꯋꯥꯔꯣꯛ ꯍꯥꯏꯅ ꯑꯃ ꯂꯩꯖꯩ꯫ ꯑꯗꯨꯒꯤ ꯃꯐꯝꯗꯨꯗ ꯁ꯭ꯇꯣꯟ ꯀꯁꯇꯔꯅ ꯅꯨꯡ ꯂꯩꯉꯣꯏ ꯆꯥꯝꯕꯒꯤ, ꯅꯨꯡ ꯂꯩꯉꯣꯏ ꯂꯧꯕꯒꯤ ꯆꯥꯟꯁ ꯂꯧꯔꯒ ꯍꯥꯏꯒꯗ꯭ꯔꯥ, ꯃꯣꯏꯁꯨ ꯑꯗꯨꯝ ꯍꯧꯖꯤꯛꯀꯤꯗꯨꯗ ꯑꯗꯨꯝ ꯅꯨꯡ ꯑꯗꯨꯝ ꯆꯥꯝꯁꯤꯟꯕ, ꯍꯧꯖꯤꯛꯀꯤ ꯑꯅꯩꯕ ꯏꯁꯤꯡꯁꯦ ꯇꯨꯔꯦꯜꯗ ꯑꯗꯨꯝ ꯊꯥꯗꯔꯛꯄ꯫ ꯃꯃꯥꯡꯉꯩꯗ ꯂꯨꯅ ꯅꯥꯟꯅ ꯂꯩꯕ ꯐꯤꯚꯝ ꯑꯃꯗ ꯂꯩꯔꯝꯕꯅꯤ, ꯑꯗꯨꯕꯨ ꯍꯧꯖꯤꯛꯃꯛ ꯗꯤꯁꯦꯝꯕꯔ ꯊꯥ ꯌꯧꯔꯛꯂꯕ ꯐꯥꯎꯕꯗ ꯏꯁꯤꯡꯁꯤ ꯌꯥꯝꯅ ꯀꯥ ꯍꯦꯟꯅ ꯐꯤꯚꯝ ꯆꯥꯗꯕ, ꯑꯃꯣꯠꯄ ꯏꯁꯤꯡ ꯑꯣꯏꯕꯅ ꯃꯔꯝ ꯑꯣꯏꯔꯀꯥꯟꯗ ꯃꯤꯑꯣꯏꯕꯗ ꯍꯦꯟꯅ ꯁꯤꯖꯤꯟꯅꯕꯗ ꯈꯨꯗꯣꯡꯆꯥꯗꯕ ꯑꯃ ꯑꯗꯨꯃꯛ ꯃꯥꯌꯣꯛꯅꯔꯤꯕꯅꯤ꯫ ꯃꯔꯝꯁꯤꯅ ꯍꯥꯏꯔꯤꯕ ꯏꯁꯤꯡ ꯑꯁꯤ ꯀꯔꯤꯗꯒꯤ ꯃꯣꯠꯂꯛꯂꯤꯕꯅꯣ ꯍꯥꯏꯕꯁꯤ ꯃꯔꯤ ꯂꯩꯅꯕ ꯗꯤꯄꯥꯔꯠꯃꯦꯟꯁꯤꯡꯅ ꯑꯊꯨꯕ ꯃꯇꯝꯗ ꯁꯦꯛꯃꯥꯏꯒꯤ ꯑꯦꯔꯤꯌꯥ ꯑꯗꯨꯒ ꯀꯥꯡꯄꯣꯛꯄꯤꯒꯤ ꯑꯦꯔꯤꯌꯥꯗ ꯅꯤꯌꯣꯝ ꯀꯥꯏꯅ ꯀ꯭ꯋꯥꯔꯤ ꯇꯧꯔꯤꯕꯁꯤꯡ ꯑꯁꯤꯒꯤ ꯃꯊꯛꯇ ꯃꯤꯠꯌꯦꯡ ꯆꯪꯗ꯭ꯔꯕꯗꯤ ꯍꯥꯏꯔꯤꯕ ꯏꯁꯤꯡ ꯐꯤꯚꯝ ꯑꯁꯤ ꯅꯣꯡꯃ ꯅꯣꯡꯃꯒꯤ ꯁꯣꯛꯆꯤꯜꯂꯛꯇꯨꯅ ꯁꯤꯖꯤꯟꯅꯕ ꯌꯥꯗꯕꯒꯤ ꯐꯤꯚꯝ ꯑꯃꯗꯤ ꯑꯗꯨꯃꯛ ꯂꯩꯔꯒꯅꯤ ꯍꯥꯏꯕꯁꯤꯅꯤ꯫ ꯑꯁꯦꯡꯕ ꯍꯥꯏꯔꯗꯤ ꯇꯧꯔꯤꯕ ꯃꯌꯥꯝꯁꯦ ꯈꯨꯗꯛꯇ ꯆꯠꯂꯒ ꯑꯩꯗꯤ ꯄꯨꯂꯤꯁꯅꯗꯤ ꯈꯪꯗꯦ, ꯂꯣꯒꯤ ꯃꯇꯦꯡ ꯂꯧꯔꯒ, ꯒꯚꯔꯟꯃꯦꯟꯠꯒꯤ ꯃꯥꯏꯀꯩꯗꯒꯤ ꯂꯣꯒꯤ ꯃꯇꯦꯡ ꯂꯧꯔꯒ ꯊꯤꯡꯕꯤꯗꯨꯅ ꯑꯩꯈꯣꯏꯒꯤ ꯅꯩꯔꯤꯕ ꯏꯁꯤꯡꯁꯦ ꯑꯃꯨꯛꯇꯪ ꯂꯨꯅ ꯆꯦꯜꯍꯟꯕꯤꯌꯨ ꯍꯥꯏꯗꯅ꯫ ꯇꯨꯔꯦꯜ ꯈꯣꯡꯅꯨꯡꯗ ꯏꯁꯤꯡ ꯃꯣꯠꯁꯤꯟꯕ, ꯇꯨꯔꯦꯜ ꯂꯧꯅꯕꯥꯟꯗ ꯑꯀꯥꯏꯕ ꯄꯤꯕꯒꯤ ꯊꯧꯑꯣꯡꯁꯤꯡ ꯂꯦꯞꯅꯕ ꯃꯅꯤꯄꯨꯔ ꯍꯥꯏ ꯀꯣꯔꯠꯀꯤ ꯑꯗꯨꯝꯕ ꯑꯊꯤꯡꯕ ꯑꯃꯁꯨ ꯑꯗꯨꯃꯛ ꯂꯩꯔꯤꯕꯅꯤ꯫ ꯍꯥꯏꯔꯤꯕ ꯑꯊꯤꯡꯕ ꯑꯗꯨ ꯊꯨꯒꯥꯏꯗꯨꯅ ꯆꯠꯊꯔꯤꯕ ꯀ꯭ꯋꯥꯔꯤꯒꯤ ꯊꯕꯛ ꯑꯁꯤꯅ ꯃꯔꯝ ꯑꯣꯏꯔꯀꯥꯟꯗ ꯍꯦꯟꯅ ꯁꯣꯛꯆꯤꯜꯂꯛꯄ ꯌꯥꯕꯒꯤ ꯐꯤꯚꯝ ꯑꯃ ꯂꯥꯛꯇꯕ ꯅꯠꯇꯦ꯫
ꯑꯣꯏꯔꯤꯕ ꯐꯤꯕꯝ ꯑꯁꯤꯗ ꯑꯗꯨꯃꯛ ꯂꯩꯔꯒꯗꯤ ꯃꯤꯌꯥꯝꯅ ꯏꯁꯤꯡ ꯁꯤꯖꯤꯟꯅꯕ ꯐꯪꯗꯕꯒꯤ ꯑꯋꯥꯕ ꯂꯣꯏꯅꯅ ꯍꯧꯖꯤꯛꯃꯛ ꯂꯥꯛꯀꯗꯧꯔꯤꯕ ꯅꯤꯡꯊꯝ ꯊꯥ ꯑꯁꯤ ꯂꯣꯏꯔꯀꯥꯟꯗ ꯀꯥꯂꯦꯟ ꯊꯥꯒꯤ ꯃꯇꯝꯗꯗꯤ ꯃꯄꯨꯡ ꯑꯣꯏꯅ ꯏꯝꯐꯥꯜ ꯇꯨꯔꯦꯟꯒꯤ ꯏꯁꯤꯡꯒꯤ ꯏꯆꯦꯜ ꯑꯁꯤ ꯀꯪꯈꯤꯗꯨꯅ ꯍꯦꯟꯅ ꯈꯨꯗꯣꯡꯆꯥꯗꯕ ꯑꯃ ꯍꯦꯟꯅ ꯃꯥꯌꯣꯛꯅꯔꯒꯅꯤ ꯍꯥꯏꯕꯁꯤꯅꯤ ꯏꯝꯄꯦꯛ ꯅ꯭ꯌꯨꯁꯀꯤꯗꯃꯛ ꯌꯨꯍꯦꯟ ꯑꯔꯥꯃꯪ ꯂꯣꯏꯅꯅ ꯄꯥꯎꯗꯝꯖꯔꯤꯕ RC ꯃꯉꯥꯡꯆꯥ ꯍꯩꯉꯥꯡ